ꯑꯍꯥꯟꯕꯃꯛꯇꯗ ꯑꯩꯅ ꯏꯔꯝꯗꯝ ꯁꯅꯥꯂꯩꯕꯥꯛ ꯀꯪꯂꯩꯄꯥꯛ ꯃꯅꯤꯄꯨꯔ ꯑꯁꯤꯗ ꯂꯩꯕꯤꯔꯤꯕ ꯂꯣꯜ ꯃꯌꯦꯛꯄꯨ ꯅꯨꯡꯁꯤꯖꯕ ꯑꯍꯜ ꯂꯃꯟ ꯃꯔꯨꯞ ꯃꯄꯥꯡ ꯁꯥꯇ꯭ꯔ ꯁꯥꯇ꯭ꯔꯤ ꯈ꯭ꯋꯥꯏ ꯈꯨꯗꯤꯡꯃꯛꯄꯨ ꯀꯣꯛꯅꯅ ꯈꯨꯔꯨꯝꯖꯔꯤ ꯑꯃꯗꯤ ꯉꯁꯤ ꯅꯩꯅꯒꯗꯕ ꯑꯁꯤꯅ ꯑꯄꯨꯟ ꯈꯨꯗꯝ ꯁꯤꯖꯤꯟꯅꯕꯒꯤ ꯃꯇꯥꯡꯗ ꯑꯅꯤꯁꯨꯕ ꯁꯔꯨꯛꯅꯤ ꯂꯦꯁꯟ ꯅꯝꯕꯔꯅ 12ꯅꯤ ꯑꯗꯉꯁꯤ ꯅꯩꯅꯖꯒꯗꯕ ꯑꯁꯤ ꯍꯥꯟꯅ ꯃꯃꯥꯡꯗ ꯅꯩꯅꯖꯈꯤꯕ ꯂꯦꯁꯟ ꯅꯝꯕꯔ 11ꯒꯤ 164 MPT P11 30 August 2022 시대이다 선도키바 아픈 쿠담 내나바 두기 마카 타르파니 아픈 쿠담 시나바 시하이브디 마이크 탐나바 시암나 마루 오이바 마름나 파트 아니 톡나 내나자바니 hꯧꯖꯤꯛ makhā ꯇꯥꯅ ꯃꯊꯪ ꯃꯊꯪ ꯅꯩꯅꯕꯒꯤꯗꯃꯛꯇ ꯃꯄꯨꯡ ꯃꯌꯦꯛꯁꯤꯡ ꯑꯅꯤ ꯅꯠꯇ꯭ꯔꯒ ꯑꯅꯤꯗ ꯍꯦꯟꯕ ꯃꯈꯥꯗ ꯆꯩꯈꯩ ꯑꯃ ꯐꯩꯅ ꯂꯥꯏꯟ ꯑꯃ ꯆꯤꯡꯉꯒ ꯍꯥꯏꯗꯤ ꯑꯄꯨꯟ ꯈꯨꯗꯝ ꯈꯪꯅꯕ ꯑꯁꯤ ꯇꯞꯄꯒ ꯃꯇꯧ ꯀꯔꯝ ꯇꯧꯅ ꯈꯣꯟꯊꯣꯛ ꯊꯣꯛꯀꯗꯒꯦ ꯑꯃꯁꯨꯡ ꯋꯥꯍꯩ ꯄꯔꯦꯡꯗ ꯃꯇꯧ ꯀꯔꯝ ꯇꯧꯅ ꯄꯥꯒꯗꯒꯦ ꯍꯥꯏꯕꯗꯨ ꯃꯊꯪ ꯃꯊꯪ ꯁꯟꯗꯣꯛꯅ ꯅꯩꯅꯖꯔꯛꯀꯦ ꯑꯗꯨꯗꯤ ꯌꯦꯡꯁꯤ ꯑꯍꯥꯟꯕꯗ ꯃꯄꯨꯡ ꯃꯌꯦꯛ ꯑꯅꯤꯁꯤ ꯑꯩꯈꯣꯏꯅ ꯑꯄꯨꯟ ꯈꯨꯗꯝ ꯁꯤꯖꯤꯟꯅꯔꯒ ꯃꯇꯧ ꯀꯔꯝ ꯇꯧꯅ ꯈꯣꯟꯊꯣꯛ ꯊꯣꯛꯏ ꯍꯥꯏꯕꯗꯣ ꯅꯩꯅꯖꯔꯛꯀꯦ ꯑꯍꯥꯟꯕꯗ ꯁꯤꯗ ꯌꯦꯡꯕꯤꯌꯨ ngauga raiga makhada apun chingi sumai tawduna kokne raine pane raine phamne raine makhada apun khudamsi hap lerega matau karam tawna pagadagi habdu mathang mathang pathajarake ngau rai apun ngra kok rai apun kra pa rai apun pra pham rai apun pra sumai tawduna mathang mathang parakani ꯑꯗꯨꯗꯤ ꯍꯥꯏꯔꯤꯕ ꯃꯄꯨꯡ ꯃꯌꯦꯛ ꯑꯅꯤ ꯇꯞꯅꯔꯒ ꯃꯈꯥꯗ ꯑꯄꯨꯟ ꯍꯥꯞꯄꯔꯒ ꯄꯥꯕꯒꯤ ꯃꯑꯣꯡ ꯑꯁꯦ ꯑꯃꯨꯛꯇꯪ ꯍꯟꯅ ꯄꯥꯊꯖꯔꯛꯀꯦ ngau rai apun ngra kok rai apun kra pa rai apun pra pham rai apun phra ꯁꯨꯃꯥꯏ ꯇꯧꯗꯅ ꯃꯄꯨꯡ ꯃꯌꯦꯛꯀ ꯑꯅꯤ ꯅꯠꯇ꯭ꯔꯒ ꯑꯅꯤꯗꯒꯤ ꯍꯦꯟꯕ ꯃꯄꯨꯡ ꯃꯌꯦꯛꯁꯤ ꯇꯞꯁꯤꯟꯅꯔꯒ ꯍꯧꯖꯤꯛꯀꯤ ꯑꯣꯏꯅꯗꯤ ꯃꯄꯨꯡ ꯃꯌꯦꯛ ꯑꯅꯤ ꯇꯞꯁꯤꯟꯅꯕ ꯑꯣꯏꯅ ꯇꯥꯛꯆꯔꯦ 시가 아픈 하프 마퉁다 바바지 콘토아시 토크라 마퉁다 호지 와하이 파랭다 아무 하나 내나저렇게 시대다 엉뚱 빠져저렇게 코이나 ng랑 ngang리 코이나 ng랑 ngang리 하고 시대다 한마기다 코이나 하이버기지 마탕 빠져저렇게 바난 떠러가 시대다 아픈 쿠덤 하프니나 ng랑 하이브다 하페 까마저 빠거든게 하이브도 마탕 내내저게 카우 온납 코 이론숨 코이 나 아따 나 코이나 ng랑 ngok rai apun ngra nung ngrang ngok rai apun ngra nung ngrang ngangli ngau nung ngang lai inak li ngangli ang tanga na pathajarake khoina khau onap kho ilonsum khoi na ata na khoina ngrang ngok ngau rai apun ngra ngau nung ngrang ngrang ngau rai apun ngra nung ngrang ngangli ngau nung ngang lai inak li ngangli sumai tawduna apun taplaga wai pareng asi pakhra matungda mathanggi apun tappa haidi tapsanna ba yawa wai pareng ama amuk nainasi 시리다 뭐 내나시어디 통수 크랙 라우레 통수 크랙 라우레 하비자 마토 그럼다나 빠가되게 하버도 땅무되게 하버도 엉터 내나저게 한마다 타우 오나 토 ngaulonsum lum 통 삼 우나 수 통수 크랙 꼭 라이 아뿐 크라 येना आपसे लगा क्रे कोक लोंसुम क्रे कोक राय अपुन क्रा येना क्रे कोक लोंसुम क्रे लाउरी लाय आतप ला उन लोंसुम लाउ राय इनक री लाउरी
ꯑꯃꯨꯛꯀꯅ ꯄꯥꯊꯖꯔꯛꯀꯦ ꯊꯣꯡꯁꯨ ꯀ꯭ꯔꯦꯛ ꯀ꯭ꯔꯦꯛ ꯂꯥꯎꯔꯤ ꯊꯧ ꯑꯣꯟꯅꯞ ꯊꯣ ꯉꯧꯂꯣꯟ ꯁꯨꯝ ꯂꯨꯝ ꯊꯣꯡ ꯁꯝ ꯎꯅꯞ ꯁꯨ ꯊꯣꯡꯁꯨ ꯀ꯭ꯔꯦꯛ ꯀꯣꯛ ꯔꯥꯏ ꯑꯄꯨꯟ ꯀ꯭ꯔ ꯌꯦꯅꯞ ꯀ꯭ꯔꯦ ꯀꯣꯛꯂꯣꯟ ꯁꯨꯝ ꯀ꯭ꯔꯦꯛ ꯀ꯭ꯔꯦꯛ ꯀꯣꯛ ꯔꯥꯏ ꯑꯄꯨꯟ ꯀ꯭ꯔ ꯌꯦꯅꯞ ꯀ꯭ꯔꯦ ꯀꯣꯛꯂꯣꯟ ꯁꯨꯝ ꯀ꯭ꯔꯦꯛ ꯂꯥꯎꯔꯤ ꯂꯥꯏ ꯑꯇꯞ ꯂꯥ ꯎꯟ ꯂꯣꯟ ꯁꯨꯝ ꯂꯥꯎ ꯔꯥꯏ ꯏꯅꯞ ꯔꯤ ꯂꯥꯎꯔꯤ ꯁꯨꯃꯥꯏꯅ ꯇꯧꯗꯅ ꯃꯊꯪꯒꯤ ꯑꯄꯨꯟ ꯈꯨꯗꯝ ꯌꯥꯎꯕ ꯃꯄꯨꯡ ꯃꯌꯦꯛꯇ ꯑꯄꯨꯟ ꯈꯨꯗꯝ ꯍꯥꯞꯂꯒ ꯀꯔꯝꯅ ꯄꯥꯒꯗꯒꯦ ꯍꯥꯏꯕꯗꯨ ꯃꯊꯪꯒꯤ ꯋꯥꯍꯩ ꯄꯔꯦꯡꯗ ꯑꯃꯨꯛ ꯅꯩꯅꯁꯤ ꯁꯤꯗꯩꯗ ꯌꯦꯡꯕꯤꯌꯨ ꯁꯔꯤꯛꯁꯨ ꯀ꯭ꯔꯤꯛ ꯀ꯭ꯔꯤꯡ ꯀ꯭ꯔꯤꯡ ꯈꯤꯡꯂꯤ ꯁꯔꯤꯛꯁꯨ ꯀ꯭ꯔꯤꯡ ꯀ꯭ꯔꯤꯡ ꯈꯤꯡꯂꯤ ꯁꯤꯗꯩꯗ ꯑꯄꯨꯟ ꯌꯥꯎꯔꯤꯕꯁꯤꯅꯤ ꯑꯗꯣ ꯃꯊꯪ ꯄꯥꯊꯖꯔꯛꯀꯦ ꯕꯅꯥꯟ ꯇꯧꯔꯒ ꯁꯝꯅ ꯁ ꯔꯥꯏ ꯏꯅꯞ ꯂꯨꯝ ꯔꯤ ꯁꯔꯤ ꯀꯣꯛꯂꯣꯟ ꯁꯨꯝ ꯔꯤꯛ ꯑꯩ ꯍꯥꯟꯅ ꯍꯥꯏꯖꯈ꯭ꯔꯦ ꯀꯔꯤꯒꯨꯝꯕ ꯂꯣꯟꯁꯨꯝ ꯑꯃ ꯌꯥꯎ ꯇꯥꯔꯒꯗꯤ ꯃꯃꯥꯡꯗ ꯂꯩꯔꯤꯕ ꯃꯄꯨꯡ ꯃꯌꯦꯛꯇꯨꯗ ꯇꯞꯂꯤꯕ ꯆꯩꯇꯞ ꯑꯗꯨꯒꯤ ꯈꯣꯟꯊꯣꯛ ꯑꯗꯨꯒ ꯄꯨꯟꯅ ꯍꯥꯟꯅ ꯄꯥꯒꯅꯤ ꯃꯃꯥꯡꯗ ꯌꯥꯎꯔꯤꯕ ꯃꯄꯨꯡ ꯃꯌꯦꯛ ꯑꯁꯤꯒꯤ ꯈꯣꯟꯊꯣꯛꯁꯦ ꯍꯥꯟꯅ ꯌꯥꯎꯗ꯭ꯔꯤꯉꯩꯗ ꯂꯨꯝ ꯈꯨꯗꯝ ꯑꯃ ꯌꯥꯎꯔꯤꯕ ꯑꯃꯁꯨꯡ ꯁꯤꯗꯩꯗ ꯂꯣꯟꯁꯨꯝ ꯌꯥꯎꯔꯤꯕ ꯃꯌꯦꯛ ꯑꯁꯤꯒ ꯊꯪꯅꯔꯤꯕ ꯃꯄꯨꯡ ꯃꯌꯦꯛꯇ ꯆꯩꯇꯞ ꯍꯥꯞꯂꯒ ꯊꯣꯛꯂꯤꯕ ꯈꯣꯟꯊꯣꯛ ꯑꯁꯤꯒ ꯑꯅꯤꯁꯤ ꯍꯥꯟꯅ ꯄꯥꯒꯅꯤ ꯁꯣꯝꯒꯤ ꯃꯃꯥꯡꯒꯤꯁꯤ ꯍꯥꯟꯅ ꯌꯥꯎꯗꯕꯤꯗ ꯑꯗꯨꯗꯤ ꯑꯃꯨꯛ ꯄꯥꯊꯖꯔꯛꯀꯦ ꯁꯝꯅ ꯁ ꯔꯥꯏ ꯏꯅꯞ ꯂꯨꯝ ꯔꯤ ꯀꯣꯛꯂꯣꯟ ꯁꯨꯝ ꯔꯤꯛ ꯁꯔꯤꯛ ꯁꯝ ꯎꯅꯞ ꯁꯨ ꯁꯔꯤꯛꯁꯨ ꯀ꯭ꯔꯤꯡ ꯀꯣꯛ ꯔꯥꯏ ꯑꯄꯨꯟ ꯏꯅꯞ ꯀ꯭ꯔꯤ ꯉꯧꯂꯣꯟ ꯁꯨꯝ ꯀ꯭ꯔꯤꯡ ꯀꯣꯛ ꯔꯥꯏ ꯑꯄꯨꯟ ꯀ꯭ꯔ ꯏꯅꯞ ꯀ꯭ꯔꯤ ꯉꯧꯂꯣꯟ ꯁꯨꯝ ꯀ꯭ꯔꯤꯡ ꯈꯤꯡꯂꯤ ꯈꯧ ꯏꯅꯞ ꯂꯨꯝ ꯈꯤ ꯉꯧꯂꯣꯟ ꯁꯨꯝ ꯈꯤꯡ ꯂꯥꯏ ꯏꯅꯞ ꯂꯤ ꯈꯤꯡꯂꯤ ꯑꯃꯨꯛ ꯍꯟꯅ ꯄꯥꯊꯖꯔꯛꯀꯦ ꯁꯔꯤꯛꯁꯨ ꯁꯝꯅ ꯁ ꯔꯥꯏ ꯏꯅꯞ ꯂꯨꯝ ꯔꯤ ꯀꯣꯛꯂꯣꯟ ꯁꯨꯝ ꯔꯤꯛ ꯁꯔꯤꯛ ꯁꯝ ꯎꯅꯞ ꯁꯨ ꯁꯔꯤꯛꯁꯨ ꯀ꯭ꯔꯤꯡ ꯀꯣꯛ ꯔꯥꯏ ꯑꯄꯨꯟ इनब क्री ngौलोनसुम क्रिंग कोक राय अपुन इनब क्री ngौलोनसुम क्रिंग खिंगली खौ इनब लुम खी ngौलोनसुम खिंग लाई इनब ली खिंगली सरिकसु क्रिंग क्रिंग खिंगली सुमाय तौदना अपुन याव खोंथोकसिंग असे वाई परेंगदा हापचिले हजि मथंगी अमुक अपुन खुदम हापगा मपुंग मयक अनि तपनरगा मतम करम तौना मतौ करम तौना खोंथोक थोएदो अमुकाना पाथजरके मखागी वाई परेंग सिदा सिदे यंगसी नापीसु प्रत प्रत थली नापीसु प्रत प्रत थली ना अतप नापीसु हाइबेजा ना अतप ना पा इनब लुम पी नापी सम उनक सु नापीसु प्रत पराय अपुन प्र तिलोन सुम प्रत पराय अपुन प्र तिलोन सुम प्रत थली थौना था तिलोन सुम थत लाई इनब ली थली अमुखाना पादजरके नापीसु ना अतप ना पा इनब लुम पी नापी सम उनब सु नापी सु प्रत पराय अपुन प्र तिलोन सुम प्रत प्रत पराय अपुन प्र तिलोन सुम प्रत थली थौना था तिलोन सुम थत लाई इनब ली थली अदि मखागी वहाई परेंग अमु मपुंग मेक्ता अपुन तबलगा खोंथोक तोकपा मखागी वहाई परेंग अमु नैनजरके सिदे यंगबियो अमोट पसु फ्रंग फ्रंग कंथोकली अमोट पसु अतियाना आ मिन ओना मो तिलोन सुम मोर
ꯍꯥꯟꯅ ꯃꯃꯥꯡꯗ ꯍꯥꯏꯖꯈꯤꯕ ꯑꯗꯨꯃꯥꯏꯅ ꯇꯧꯗꯅ ꯀꯔꯤꯒꯨꯝꯕ ꯋꯥꯍꯩ ꯄꯔꯦꯡ ꯑꯃꯗ ꯂꯣꯟꯁꯨꯝ ꯃꯌꯦꯛ ꯌꯥꯎ ꯇꯥꯔꯒꯗꯤ ꯂꯣꯟꯁꯨꯝꯒꯤ ꯃꯃꯥꯡꯗ ꯍꯦꯛ ꯃꯃꯥꯡꯗ ꯂꯩꯔꯤꯕ ꯃꯌꯦꯛ ꯑꯗꯨꯗ ꯃꯄꯨꯡ ꯃꯌꯦꯛ ꯑꯗꯨꯗ ꯇꯞꯂꯤꯕ ꯆꯩꯇꯞ ꯑꯗꯨꯅ ꯊꯣꯛꯂꯤꯕ ꯈꯣꯟꯊꯣꯛ ꯑꯗꯨꯒ ꯂꯣꯟꯁꯨꯝ ꯑꯗꯨꯒ ꯍꯥꯟꯅ ꯄꯥꯔꯒ ꯃꯁꯤꯒꯤ ꯃꯃꯥꯡꯗ ꯂꯩꯔꯤꯕ ꯁꯤꯅ ꯀꯣꯟꯅ ꯍꯥꯞꯆꯤꯟꯒꯅꯤ ꯑꯗꯨꯗꯤ ꯑꯃꯨꯛ ꯍꯥꯏꯖꯔꯛꯀꯦ ꯑꯇꯤꯌꯥꯅ ꯃꯤꯠ ꯑꯣꯟꯅꯞ ꯃꯣ ꯇꯤꯟ ꯂꯣꯟꯁꯨꯝ ꯃꯣꯠ ꯃꯣꯠ ꯍꯥꯏꯕꯁꯤꯒꯤ ꯍꯥꯟꯅ ꯈꯣꯟꯊꯣꯛꯁꯤ ꯊꯣꯛꯍꯜꯂꯅꯤ ꯁꯣꯝꯒꯤ ꯑꯇꯤꯌꯥꯒꯤꯁꯦ ꯑꯃꯨꯛ ꯍꯥꯞꯆꯤꯜꯂꯅꯤ ꯑꯇꯤꯌꯥꯅ ꯃꯣꯠ ꯑꯃꯣꯠ ꯄꯥꯅ ꯄ ꯑꯃꯣꯠꯄ ꯁꯝ ꯎꯅꯞ ꯁꯨ ꯑꯃꯣꯠꯄꯁꯨ ꯐ꯭ꯔꯪ ꯐꯔꯥꯏ ꯑꯄꯨꯟ ꯐ꯭ꯔ ꯅꯨꯡ ꯐ꯭ꯔꯪ ꯐꯔꯥꯏ ꯑꯄꯨꯟ ꯐ꯭ꯔ ꯅꯨꯡ ꯐ꯭ꯔꯪ ꯀꯟꯊꯣꯛꯂꯤ ꯀꯣꯛꯅꯀ ꯅꯥꯂꯣꯟꯁꯨꯝ ꯀꯟ ꯊꯧ ꯑꯣꯅꯞ ꯊꯣꯛ ꯀꯣꯂꯣꯟꯁꯨꯝ ꯊꯣꯛ ꯀꯟ ꯊꯣꯛ ꯂꯥꯏ ꯏꯅꯞ ꯂꯤ ꯀꯟꯊꯣꯛꯂꯤ ꯑꯃꯣꯠꯄꯁꯨ ꯐ꯭ꯔꯪ ꯐ꯭ꯔꯪ ꯀꯟꯊꯣꯛꯂꯤ ꯑꯗꯨ ꯑꯃꯨꯛ ꯍꯟꯅ ꯄꯥꯊꯖꯔꯛꯀꯦ ꯑꯃꯣꯠꯄꯁꯨ ꯑꯇꯤꯌꯥꯅ ꯃꯤꯠ ꯑꯣꯅꯞ ꯃꯣ ꯇꯤꯂꯣꯟꯁꯨꯝ ꯃꯣꯠ ꯃꯣꯠ ꯄꯥꯅ ꯄ ꯑꯃꯣꯠꯄ ꯁꯝ ꯎꯅꯞ ꯁꯨ ꯑꯃꯣꯠꯄꯁꯨ ꯐ꯭ꯔꯪ ꯐꯔꯥꯏ ꯑꯄꯨꯟ ꯐ꯭ꯔ ꯅꯨꯡ ꯐ꯭ꯔꯪ ꯐꯔꯥꯏ ꯑꯄꯨꯟ ꯐ꯭ꯔ ꯅꯨꯡ ꯐ꯭ꯔꯪ ꯀꯟꯊꯣꯛꯂꯤ ꯀꯣꯛꯅ ꯀ ꯅꯥꯂꯣꯟꯁꯨꯝ ꯀꯟ ꯊꯧ ꯑꯣꯅꯞ ꯊꯣꯛ ꯀꯣꯛꯂꯣꯟꯁꯨꯝ ꯊꯣꯛ ꯀꯟ ꯊꯣꯛ ꯂꯥꯏ ꯏꯅꯞ ꯂꯤ ꯑꯗ ꯁꯤꯒꯤ ꯃꯇꯥꯡꯁꯤꯗꯗꯤ ꯁꯤꯗ ꯂꯣꯟꯁꯨꯝꯁꯤ ꯃꯀꯣꯛꯀꯤ ꯑꯍꯥꯟꯕ ꯀꯣꯛꯇꯁꯨ ꯌꯥꯎꯔꯦ ꯊꯧ ꯑꯣꯅꯞꯀꯤ ꯁꯤꯗꯁꯨ ꯃꯊꯪꯗꯁꯨ ꯌꯥꯎꯔꯦ ꯑꯗꯨꯅ ꯂꯣꯟꯁꯨꯝ ꯌꯥꯎꯕ ꯑꯁꯤ ꯈꯣꯟꯊꯣꯛ ꯑꯅꯤꯁꯤ ꯍꯥꯟꯅ ꯃꯊꯪ ꯑꯗꯨꯝ ꯍꯥꯟꯅ ꯄꯥꯔꯕ ꯃꯇꯨꯡꯗ ꯑꯅꯤꯁꯤ ꯑꯃꯨꯛ ꯅꯛꯁꯤꯟꯅꯔꯛꯀꯅꯤ ꯑꯗꯨꯅꯗꯤ ꯀꯣꯛꯅ ꯀ ꯅꯥꯂꯣꯟꯁꯨꯝ ꯀꯟ ꯍꯥꯏꯕꯁꯤꯃ ꯈꯣꯟꯊꯣꯛꯁꯤꯃ ꯂꯩꯈ꯭ꯔꯦ ꯀꯟ ꯍꯥꯏꯕ ꯑꯃ ꯊꯣꯛ ꯍꯥꯏꯕꯁꯤꯗ ꯊꯧ ꯑꯣꯅꯞ ꯊꯣꯛ ꯀꯣꯂꯣꯟꯁꯨꯝ ꯊꯣꯛ ꯁꯤꯗ ꯂꯣꯟꯁꯨꯝ ꯌꯥꯎꯕ ꯃꯌꯦꯛ ꯑꯁꯦ ꯍꯦꯛ ꯃꯃꯥꯡꯗ ꯂꯩꯕꯁꯦ ꯃꯌꯦꯛꯁꯤꯒꯤ ꯈꯣꯟꯊꯣꯛ ꯑꯃ ꯍꯥꯟꯅ ꯍꯥꯏꯔꯅꯤ ꯁꯣꯝꯗꯅ ꯀꯟ ꯍꯥꯏꯔꯦ ꯁꯤꯗꯅ ꯊꯣꯛ ꯍꯥꯏꯔꯦ ꯑꯗꯨꯅ ꯀꯟ ꯊꯣꯛ ꯂꯥꯏ ꯏꯅꯞ ꯂꯤ ꯀꯟꯊꯣꯛꯂꯤ ꯁꯨꯃꯥꯏꯅ ꯑꯃꯣꯠꯄꯁꯨ ꯐ꯭ꯔꯪ ꯐ꯭ꯔꯪ ꯀꯟꯊꯣꯛꯂꯤ ꯁꯨꯃꯥꯏꯅ ꯇꯧꯗꯨꯅ ꯃꯄꯨꯡ ꯃꯌꯦꯛ ꯑꯅꯤ ꯇꯞꯁꯤꯟꯅꯗꯨꯅ ꯍꯥꯏꯕꯗꯤ ꯃꯈꯥꯗ ꯑꯄꯨꯟ ꯁꯦꯝꯂꯒ ꯇꯞꯁꯤꯟꯅꯔꯒ ꯇꯣꯉꯥꯟ ꯇꯣꯉꯥꯟꯕ ꯈꯣꯟꯊꯣꯛ ꯊꯣꯛꯄꯁꯤꯡꯁꯦ ꯃꯊꯪ ꯃꯊꯪ ꯅꯩꯅꯔꯦ ꯑꯗꯨꯗꯤ ꯇꯣꯉꯥꯟ ꯇꯣꯉꯥꯟꯕ ꯈꯣꯟꯊꯣꯛ ꯊꯣꯛꯍꯟꯕꯁꯤꯗꯩꯗ ꯂꯨꯝ ꯍꯥꯞꯆꯤꯜꯂꯒ ꯃꯇꯧ ꯀꯔꯝ ꯇꯧꯗꯨꯅ ꯈꯣꯟꯊꯣꯛꯁꯤꯡ ꯑꯁꯦ ꯍꯣꯡꯉꯛꯀꯦ ꯍꯥꯏꯕꯗꯨ ꯂꯨꯝ ꯌꯥꯎꯕ ꯑꯃꯁꯨꯡ ꯌꯥꯎꯗꯕꯁꯦ ꯑꯃꯨꯛ ꯍꯟꯅ ꯅꯩꯅꯖꯒꯦ ꯃꯃꯥꯡꯗꯁꯨ ꯍꯥꯟꯅ ꯅꯩꯅꯖꯈ꯭ꯔꯦ ꯉꯁꯤ ꯑꯃꯨꯛ ꯅꯩꯅꯖꯒꯦ ꯁꯤꯗꯩꯗꯤ ꯌꯦꯡꯕꯤꯌꯨ ꯑꯍꯥꯟꯕꯗ ꯆꯩꯇꯞꯇ ꯔꯥꯏꯖꯤꯡ ꯇꯣꯟ ꯍꯥꯏꯕ ꯑꯃ ꯆꯩꯇꯞꯇ ꯐꯣꯂꯤꯡ ꯇꯣꯟ ꯍꯥꯏꯕ ꯑꯃ ꯆꯩꯇꯞꯇ ꯔꯥꯏꯖꯤꯡ ꯇꯣꯟꯗ ꯑꯥꯇꯞ ꯏꯅꯞ ꯎꯅꯞ ꯌꯦꯠꯅꯞ ꯆꯩꯅꯞ ꯑꯣꯅꯞ ꯁꯧꯅꯞ ꯅꯨꯡ ꯉꯧꯂꯣꯟꯁꯨꯝ ꯃꯁꯤ ꯆꯩꯇꯞꯁꯤꯡꯁꯤꯅꯤ ꯏꯔꯣꯏ ꯂꯣꯏꯕꯁꯤꯅ ꯉꯧꯂꯣꯟꯁꯨꯝꯅꯤ ꯑꯗꯨꯅ ꯁꯤꯗꯩꯗ ꯔꯥꯏꯖꯤꯡ ꯇꯣꯟ ꯑꯣꯏꯕ ꯃꯔꯝꯅ ꯌꯦꯠꯇ ꯂꯨꯝ ꯈꯨꯗꯝ ꯍꯥꯏꯗꯤ ꯗꯣꯠ ꯑꯆꯧꯕ ꯕꯤꯛ ꯂꯥꯔꯖꯗꯣ ꯑꯝꯇ ꯍꯥꯞꯇ꯭ꯔꯦ ꯁꯤꯗꯩꯗ ꯃꯥꯅ ꯔꯥꯏꯖꯤꯡ ꯇꯣꯟ ꯑꯣꯏꯕ ꯃꯔꯝꯅ ꯑꯗꯨꯒ ꯃꯈꯥꯗꯗꯤ ꯑꯦꯐ ꯇꯤ ꯍꯥꯏꯁꯤ ꯐꯣꯂꯤꯡ ꯇꯣꯟ ꯍꯥꯏꯕꯅꯤ ꯑꯔꯨꯝꯕ ꯍꯥꯏꯕꯅꯤ ꯁꯤꯗꯗꯤ ꯂꯨꯝ ꯈꯨꯗꯝꯁꯤꯡ ꯑꯁꯦ ꯂꯣꯏꯅ ꯍꯥꯞꯄꯦ ꯁꯤ ꯅꯩꯅꯗ꯭ꯔꯤꯉꯩꯗ ꯃꯊꯛꯀꯤ ꯔꯥꯏꯖꯤꯡ ꯇꯣꯟꯗ ꯆꯩꯇꯞꯁꯤꯡ ꯑꯁꯤ ꯃꯥꯟꯅꯕꯁꯤꯡꯁꯤ ꯀꯔꯤꯅꯣ ꯍꯥꯏꯕꯗ ꯑꯥꯇꯞꯇ ꯑꯦ ꯏꯅꯞꯇ ꯑꯥꯏ ꯎꯅꯞꯇ ꯎ ꯌꯦꯠꯅꯞꯇ ꯏ ꯆꯩꯅꯞꯇ ꯏ ꯑꯥꯏ ꯑꯣꯅꯞꯇ ꯑꯣ ꯁꯧꯅꯞꯇ ꯑꯣ ꯌꯨ ꯑꯗꯨꯒ ꯑꯦ ꯌꯨꯒꯁꯨ ꯃꯥꯟꯅꯔꯦ ꯑꯣ ꯌꯨꯒ ꯃꯥꯟꯅꯩ ꯁꯧꯅꯞꯁꯦ ꯑꯗꯨꯕꯨ ꯀꯟꯚꯦꯟꯁꯅꯦꯜ ꯑꯣꯏꯅ ꯆꯠꯅꯕꯤ ꯑꯃ ꯑꯣꯏꯅ ꯑꯦ ꯌꯨꯅ ꯃꯍꯨꯠ ꯁꯤꯜꯂꯤ ꯁꯧꯅꯞꯁꯦ ꯑꯁꯤꯗ ꯅꯨꯡ ꯂꯩꯔꯦ ꯑꯦꯟꯖꯤ ꯂꯩꯔꯦ ꯉꯧꯂꯣꯟꯁꯨꯝꯗꯁꯨ ꯑꯦꯟꯖꯤ ꯂꯩꯔꯦ ꯑꯗꯨꯒ ꯃꯤꯇꯩ ꯃꯌꯦꯛꯀ ꯃꯅꯤꯄꯨꯔꯤ ꯃꯌꯦꯛꯇ ꯅꯨꯡꯒ ꯉꯧꯂꯣꯟꯁꯨꯝꯒꯗꯤ ꯈꯦꯠꯅꯩ ꯑꯗꯨꯕꯨ ꯏꯪꯂꯤꯁꯇꯗꯤ ꯆꯞ ꯃꯥꯟꯅꯩ ꯑꯗꯨꯕꯨ ꯃꯁꯤ ꯑꯩꯈꯣꯏꯅ ꯈꯪꯒꯗꯕꯗꯤ ꯃꯄꯨꯡ ꯃꯌꯦꯛꯇ ꯆꯩꯇꯞ ꯑꯅꯤ ꯇꯞꯇꯅꯕꯒꯤꯗꯃꯛꯇ ꯉꯧꯂꯣꯟꯁꯨꯝ ꯁꯤꯖꯤꯟꯅꯕꯅꯦ ꯍꯥꯏꯕꯁꯦ ꯑꯩꯈꯣꯏꯅ ꯅꯤꯡꯁꯤꯡꯒꯗꯕꯅꯤ ꯑꯗꯨ ꯃꯈꯥꯗ ꯑꯃꯨꯛ ꯆꯩꯇꯞꯇ ꯐꯣꯂꯤꯡ ꯇꯣꯟꯒꯤ ꯃꯇꯥꯡꯗ ꯑꯃꯨꯛ ꯅꯩꯅꯖꯔꯛꯀꯦ ꯆꯩꯇꯞꯇꯗꯤ ꯐꯣꯂꯤꯡ ꯇꯣꯟꯗꯗꯤ ꯃꯁꯤ ꯃꯈꯥꯗ ꯃꯤꯌꯦꯠꯇ ꯂꯨꯝ ꯈꯨꯗꯝ ꯂꯣꯏꯅꯃꯛ ꯍꯥꯞꯄꯤ ꯑꯗꯨꯗꯤ ꯁꯤꯗꯩꯗ ꯑꯃꯨꯛ ꯌꯦꯡꯕꯤꯌꯣ ꯑꯥꯇꯞ ꯂꯨꯝ ꯏꯅꯞ ꯂꯨꯝ ꯎꯅꯞ ꯂꯨꯝ ꯌꯦꯠꯅꯞ ꯂꯨꯝ ꯆꯩꯅꯞ ꯂꯨꯝ ꯑꯣꯅꯞ ꯁꯤꯗꯩꯗ ꯂꯨꯝ ꯑꯃ ꯍꯥꯞꯆꯤꯟꯒꯗꯕꯅꯤ ꯁꯤꯗꯩꯗ ꯁꯤꯗꯩꯗ ꯂꯨꯝ ꯑꯃ ꯍꯥꯞꯆꯤꯟꯒꯗꯕꯅꯤ ꯑꯗꯨꯅ ꯁꯤꯗ ꯂꯨꯝꯁꯦ ꯑꯃꯨꯛ ꯍꯥꯞꯆꯤꯟꯈ꯭ꯔꯒ ꯐꯣꯂꯤꯡ ꯇꯣꯟ ꯑꯣꯏꯔꯦ ꯑꯗ ꯃꯈꯥꯗ ꯐꯣꯂꯤꯡ ꯇꯣꯟ ꯑꯣꯏꯈ꯭ꯔꯕꯅꯤꯅ ꯃꯈꯥꯗ ꯐꯩꯅ ꯂꯥꯏꯟ ꯑꯃ ꯂꯣꯏꯅꯃꯛ ꯍꯥꯞꯆꯜꯂꯦ ꯐꯩꯅ ꯂꯥꯏꯟ ꯍꯥꯞꯆꯟꯗꯕꯁꯤ ꯀꯔꯝꯕꯅꯣ ꯍꯥꯏꯕ ꯇꯥꯔꯒꯗꯤ ꯏꯅꯞꯇ ꯂꯨꯝꯁꯦ ꯃꯁꯦ
이가 만나래 마카다 파이나 합선들 스마이 타우드나 우납다지 룸 합선래 예타 아도 마카다 오가 만나래 마시 카이노 홀링톤 오이나 시네 아도 아토파싱디 마카다 로이나막 파이나 라인 마 합선래 시다 아탑기다 에다 아탑 룸다 에다 파이나 라인 싱에 아도 예납 룸다 파이나 이기 마카다 라인 싱에 세납 룸기 마카다 파이나 라인 싱에 오납 yen 시대다 어느 기제다 마카다 파이나 라인음 싱이 마찬가지로 성납다주 오이고 만나래 예 이유나 시나레 컨벡셔널 오이나 시나레 사나비 아모이나 아라 시기나 오 이유제 만나래 마카다 파이나 라인음 싱이 스마이터드나 농룸 암숭 마울룸다주 마카다 엔지게 마카다 파이나 라인 암음 싱이 하이브디 농룸 암숭 마울룸세 하이디 폴링톤 오이나 로이는 시나레 까네가 아도 마탕다 숨네 너저렇게 아다 하우지 아이코는 강가다버디 시대다 룸 합선버가 합선다버가 까람 뭐 콘톡싱 토이 아무슨 까람 아르탈레 하베도 시대다 나이나저리 비즈니 시대다 코 온업코 일론 숨 코에 시 라이징 토니 아디 마사 반두나 파이바 아픽버 지버 비 하이지 아드나 시대 라이징 토인데 시나레 아다 코에 하이타르게디 코 온업 일론 숨 코에 시 폴링 토니 시 룸 하파이제 아다 시나 아르타지네 까리 코이도 하이디 까이노 뿌끼 마야이들 레이바 운사다 우바 학장기 서룩 하바 네벨 하리 잉글리시다 하이거나 아나 코이 하제 마시 아루마 칸네미니 폴링 토니 아드나디 룸 하빠가 합더버제 아르타다 양케네레 아마나 코이 하이버니 아마나 코이 하이버니 미비게 학장기 북다 서룩다 레이바 아다 시대데 닝징가다바 아마디 카우 오납 이론 숨제 까리가 마나이 하이버다 카우 오납 양 가주 마네 양나 마풍메가 론숭오이나 시나비 몽데 이버니 아드나 컨버스널 오이나 호지지기디 시나리 아도 미양기 오이나 까람 마탐다 시나가데기 하이브디 미양나 시나비 마퉁이나 홍바 락자가니 시다 마네 하이브도 좀 딱셔럼버기 와니 미양나 시주 시나바 야우바 아드나 좀 하이저럼버기 와니 마창가 아무 마카다 아무 딱셔럽게 룸 하빠가 마토 그럼 따우드나 콘톡다 홍학바 아마숭 아디 라이징톤 폴링톤 오일가 아르샤 홍 이 하비도 무탁세게 시대다 통 하비시대다 시다 라이징톤니 이름 콩람 마탁다 라나바 셈바 람비 잉글리시 하르가 브리즈 하바 마세 라이징톤니 하디 아양바니 아나 통 하이다 하르가 디시 폴링톤니 시대다 룸마 하페이제 아나 염다 정톡 정신 또펌 door 하고 신의 통 하이버네버 юм다 정톡 정신 또 신의 폴링 또니 라이징 또도 그러거나 실룸 합트레 아주 룸 합트는 맞던데 브리즈 하래 통 하래 아게 두린 구미 맞탁다 이런 거기 맞탁다 사바 통하더니 아들가 시마 카기 전에 통 하이버니 아이코나 정톡 정신 또 내리버 통니 door 하이버니 아드나 룸 합버거나 door 하르빠 맞탁다 하거나 브리즈 라이즈 통 하리지 아드나 룸 합버거나 통한바 아르타면 라이 스마이트우드나 라오바 하이마탐디 마세 라이징 토니 지다 한버기다 마팜제 하나 하이저랑게 코이 하이마 코이 하이마 넘버 1 기제 1지다 하이제 코이나 ng랑ng랑ng이지 코이 하이지 까이노라 비 하인 코이지네 비 하이지 아다 시데다 도 합슬루바 야데바 코이 해나 네벨레나 온 기데바 코이나 온 기데바 장기 스마이타우드나 시다 통슈 크랙 라우리 하이브제 통 하이브제다 룸지 합도 야데바 그리고 룸지 합도 따르가디 그리고 토크레치다 통월 브리즈 하이제 두링기 마탁 타바 통온 그네 룸 합도 따르디 아주 실룸 합고답네 버시데다 통 하이브 마탐다 스마이트우드나 시리다 라우바 하이브 마십니다 라우바 하이브마 아니 통나 카조레 이제 넘버 3 기제다 동안 카조레 시다 라우리 하이제 통주 크랙 라우리 하이브제다 아양 거지다 마콘 홍노 라우부드니 실 라우리 하이제 마야암나 따나나바 하우나바 라우바 엘라우 하이제 그리고 마시데 룸 합부 따르가디 하이제 라우바 하이제다 시데 룸 합sel루 따르가디 그리 온가니 폴링 토한다 빠빠 아디 쿠다바 화이트 하이제 아빠포는 서키게네바 아드나 아빠포는 서키게다 시데 룸 합sel루 따르가디 시데 라우바 하이베지데 아드나 시데 룸 합sel바 야데바 룸 합sel가나 아르타 동안에 살레바 스마이트우드나 코이 하이바 라이징 토나 무제 코이 하레 마생다 코이 하범 레레 실레 코이다 룸 합피시리다 룸 합거나 시다 마카다 라인 싱에 시 통 하이마다 라이징 토온다 통 하이마 땀다나 마카다 라인음 싱에 엔지기 마카다 시 라우바 하이마 땀다 라우바 폴링 토온 라우바 스마이트우드나 아이코이나
मितै मेकी मपुन सिनरप अमसी लुंग खुदम हाबदुना मितै मेकी लोल सिंगदी राइजिंग टोन अमसुंग फॉलिंग टोनेना अरुम आयांग नाइब लोनजिनी मितै मेकी लोनजिदी अदुना मयेक सिंगजा वाहाइगी महुत सिनब खुदमजे मयेक सिंगना तापिरगा अरुम आयांग नाइना छात्र सिंगदा आइखुना तापिगदबनी असिगुम्बा मयाम नैनबा असिदा ngasiगी ओइनदी अरुम आयांग नैनजबा अमदी मपुंग मयेक अनिदा मतौ करम तौदुना अपुन हापगा खोंथोक थोई हाइबदो मतंग असिदा लोइजरे चैनल असिगी ममिंगना मणिपुर लैंग्वेज फीचर अयाकी इमिंगना ngangkam premeso lamnabaside laibiriba ireibak sanaleba मणिपुर से लेरिबा अमदी मणिपुर की वांगमदे लेखरबा सनालेबा कंगलेपा असिगी वांगमदे लेखरबा लोल में पुनुंगसिजबा अहल लमन मरु मपांग अमदी लोल में पु संदोखम मतमदा मियोइबबु मिनुंगसिगा लोइनना संदोखपा होनजरिबा संदोखबिरबा खुदिमपु इकाई खुमनबा उचरी अमदी अवादा पालेरबा सुलिबाके अखंग आइना मणिपुर की मपांदा लेखरबा अखंग आइना ताकबिरउ आई हराउना लक्सिन जगनी ngasiगidi matang ngasiदा लोइसिनजरगे।